ꯌꯥꯝꯅ ꯂꯥꯏꯚꯂꯤ ꯑꯣꯏꯕ ꯁ꯭ꯇꯦꯠ ꯑꯃ ꯑꯣꯏꯍꯟꯕ ꯍꯥꯏꯕꯁꯦ ꯑꯩꯈꯣꯏ ꯃꯌꯥꯝꯒꯤ ꯃꯊꯧꯅꯤ ꯑꯗꯨꯅ ꯕꯖꯥꯔ ꯃꯅꯨꯡꯗ ꯃꯣꯠꯂꯤꯕ ꯈꯣꯠꯂꯤꯕ ꯇꯧꯕꯁꯦ ꯒꯥꯔꯕꯦꯖꯁꯤꯡꯒꯤ ꯐꯨꯝꯐꯝ ꯃꯐꯝ ꯑꯃꯁꯨ ꯑꯃꯨꯛ ꯇꯧꯊꯣꯛꯑꯒ ꯂꯩꯔꯦ ꯍꯥꯏꯔꯦ ꯑꯗꯨꯅ ꯃꯗꯨ ꯐꯖꯅ ꯄ꯭ꯔꯣꯄꯔꯂꯤ ꯐꯪꯁꯟ ꯇꯧꯕ ꯌꯥꯔꯅꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯁ꯭ꯋꯥꯆꯇꯥ ꯍꯤ ꯁꯦꯕꯥ ꯉꯁꯤ ꯁꯤꯑꯦꯝ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯍꯧꯗꯣꯛꯈ꯭ꯔꯦ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯍꯥꯏ ꯃꯅꯤꯄꯨꯔ ꯃꯤꯌꯥꯝ ꯑꯁꯤ ꯍꯧꯖꯤꯛ ꯑꯋꯥꯕ ꯀꯌꯥ ꯃꯥꯌꯣꯛꯅꯔꯤ ꯐꯨꯔꯨꯞ ꯑꯅꯤꯒꯤ ꯂꯥꯟ ꯑꯁꯤ ꯂꯣꯏꯁꯤꯟꯅꯕ ꯑꯃꯗꯤ ꯂꯝꯗꯝ ꯑꯁꯤꯗ ꯇꯪꯗꯨ ꯂꯩꯇꯥꯕ ꯄꯨꯔꯛꯅꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯃꯤꯌꯥꯝꯅ ꯁꯧꯒꯠꯄ ꯆꯪꯏ ꯂꯣꯏꯅꯅ ꯑꯊꯨꯕꯗ ꯇꯪꯗꯨ ꯂꯩꯇꯥꯕ ꯄꯨꯔꯛꯅꯕ ꯅꯦꯁꯅꯦꯜ ꯍꯥꯏꯋꯦ ꯍꯥꯡꯗꯣꯛꯇꯨꯅ ꯗꯤꯁꯇ꯭ꯔꯤꯛ ꯈꯨꯗꯤꯡꯃꯛꯇ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯌꯧꯍꯟꯅꯕ ꯍꯣꯠꯅꯔꯤ ꯑꯃꯗꯤ ꯏꯔꯥꯡ ꯀꯟꯕ ꯃꯐꯝꯁꯤꯡꯗ ꯁꯦꯀ꯭ꯌꯨꯔꯤꯇꯤ ꯐꯣꯔꯁꯁꯤꯡ ꯊꯥꯖꯤꯟꯕ ꯍꯧꯔꯦ ꯍꯥꯏꯈꯤ ꯃꯍꯥꯛꯅ ꯍꯥꯏ ꯇꯣꯉꯥꯟ-ꯇꯣꯉꯥꯟꯕ ꯁ꯭ꯀꯤꯝꯁꯤꯡ ꯀꯌꯥ ꯄꯨꯁꯤꯜꯂꯛꯂꯤꯕ ꯑꯁꯤꯗ ꯅꯝꯕꯨꯜ ꯔꯤꯚꯔ ꯔꯤꯖꯨꯚꯤꯅꯦꯁꯟ ꯄ꯭ꯔꯣꯖꯦꯛꯁꯨ ꯑꯃꯅꯤ ꯃꯁꯤꯒꯤ ꯃꯅꯨꯡ ꯆꯟꯅ ꯗ꯭ꯔꯦꯟ 72ꯒꯤ ꯑꯃꯣꯠꯄ ꯏꯁꯤꯡ ꯑꯁꯤ ꯇꯨꯔꯦꯜꯗ ꯊꯥꯗꯗ꯭ꯔꯤꯉꯩ ꯃꯃꯥꯡꯗ ꯍꯩꯔꯥꯡꯒꯣꯏꯊꯣꯡ ꯋꯦꯁꯠ ꯇ꯭ꯔꯤꯠꯃꯦꯟꯠ ꯄ꯭ꯂꯥꯟꯠꯇ ꯊꯥꯖꯤꯟꯗꯨꯅ ꯇ꯭ꯔꯤꯠꯃꯦꯟꯠ ꯇꯧꯔꯒꯅꯤ ꯄ꯭ꯔꯣꯖꯦꯛ ꯃꯔꯤ ꯃꯔꯨꯑꯣꯏꯅ ꯊꯧꯕꯥꯜ ꯇꯨꯔꯦꯜ, ꯆꯛꯄꯤ ꯇꯨꯔꯦꯜ, ꯃꯣꯔꯦ ꯇꯨꯔꯦꯜ ꯑꯃꯗꯤ ꯍꯩꯔꯣꯛ ꯇꯨꯔꯦꯜꯒꯤ ꯄ꯭ꯔꯣꯖꯦꯛꯁꯤꯡ ꯑꯁꯤ ꯍꯧꯖꯤꯛ DPR ꯁ꯭ꯇꯦꯖꯗ ꯂꯩꯔꯦ ꯍꯥꯏꯈꯤ ꯂꯣꯏꯅꯅ ꯃꯅꯤꯄꯨꯔꯕꯨ ꯂꯨꯅ ꯅꯥꯟꯅ ꯊꯝꯕ ꯍꯥꯏꯕ ꯑꯁꯤ ꯃꯤꯄꯨꯝ ꯈꯨꯗꯤꯡꯒꯤ ꯊꯧꯗꯥꯡꯅꯤ ꯃꯔꯝ ꯑꯁꯤꯅ ꯃꯩꯔꯥ ꯄꯥꯏꯕꯤꯁꯤꯡ ꯃꯍꯩꯔꯣꯏꯁꯤꯡ ꯑꯃꯗꯤ ꯂꯣꯀꯦꯜ ꯀ꯭ꯂꯕꯁꯤꯡꯅ ꯀꯦꯝꯄꯦꯟ ꯑꯁꯤꯗ ꯁꯔꯨꯛ ꯌꯥꯕꯤꯌꯨ ꯍꯥꯏꯈꯤ ꯑꯃꯔꯣꯝꯗ ꯑꯣꯛꯇꯣꯕꯔꯗꯒꯤ ꯍꯧꯗꯨꯅ ꯆꯌꯣꯜ ꯑꯃꯗ ꯅꯨꯃꯤꯠ 6ꯅꯤ ꯋꯥꯔꯀꯤꯡ ꯗꯦ ꯑꯣꯏꯍꯟꯅꯕ ꯑꯃꯗꯤ ꯊꯥꯡꯖ ꯁꯨꯇꯤ ꯂꯩꯇꯅꯕ ꯈꯟꯅꯔꯤ ꯍꯥꯏꯔꯤ ꯌꯥꯝꯅ ꯂꯥꯏꯚꯂꯤ ꯑꯣꯏꯕ ꯁ꯭ꯇꯦꯠ ꯑꯃ ꯑꯣꯏꯍꯟꯕ ꯍꯥꯏꯕꯁꯦ ꯑꯩꯈꯣꯏ ꯃꯌꯥꯝꯒꯤ ꯃꯊꯧꯅꯤ ꯑꯗꯨꯅ ꯕꯖꯥꯔ ꯃꯅꯨꯡꯗ ꯃꯣꯠꯂꯤꯕ ꯈꯣꯠꯂꯤꯕ ꯇꯧꯕꯁꯤ ꯉꯔꯥꯡ ꯑꯩ ꯆꯤꯐ ꯁꯦꯀ꯭ꯔꯦꯇꯔꯤ ꯑꯩ ꯔꯤꯌꯦꯂꯤ ꯑꯦꯄ꯭ꯔꯤꯁꯤꯌꯦꯠ ꯂꯝꯗꯦꯡꯗ ꯂꯩꯔꯤꯕ ꯁꯣꯂꯤꯠ ꯋꯦꯁꯠ ꯃꯦꯅꯦꯖꯃꯦꯟꯠꯒꯤꯁꯤ ꯅꯧꯅ ꯑꯃꯨꯛ ꯃꯥꯅ ꯇꯧꯔꯀꯥꯟꯗ ꯍꯧꯖꯤꯛ ꯒꯥꯔꯕꯦꯖꯁꯤꯡꯒꯤ ꯐꯨꯝꯐꯝ ꯃꯐꯝ ꯑꯃꯁꯨ ꯑꯃꯨꯛ ꯇꯧꯊꯣꯛꯑꯒ ꯂꯩꯔꯦ ꯍꯥꯏꯔꯦ ꯑꯗꯨꯅ ꯃꯗꯨ ꯐꯖꯅ ꯄ꯭ꯔꯣꯄꯔꯂꯤ ꯐꯪꯁꯟ ꯇꯧꯕ ꯌꯥꯔꯅꯤ ꯑꯁꯤ ꯄ꯭ꯔꯣꯄꯔꯂꯤ ꯐꯪꯁꯟ ꯇꯧꯔꯛꯇꯕꯅ ꯃꯔꯝ ꯑꯣꯏꯔꯀꯥꯟꯗ ꯕꯖꯥꯔ ꯃꯅꯨꯡꯗ ꯀꯔꯤꯗ ꯒꯥꯔꯕꯦꯖꯁꯤꯡꯁꯤ ꯍꯨꯟꯗꯣꯛꯐꯝ ꯂꯩꯇꯕꯒꯤ ꯄ꯭ꯔꯣꯕ꯭ꯂꯦꯝꯁ ꯂꯩꯕ ꯑꯗꯨꯅ ꯕꯖꯥꯔ ꯃꯅꯨꯡꯒꯤ ꯂꯩꯔꯤꯕ ꯑꯃꯣꯠ ꯑꯀꯥꯏ ꯃꯌꯥꯝ ꯁꯤ ꯑꯩꯈꯣꯏ ꯁꯨꯡꯁꯣꯏ ꯁꯣꯏꯗꯅ ꯅꯥꯜꯍꯟꯕ ꯉꯝꯃꯒꯅꯤ ꯂꯣꯏꯅꯅ ꯁ꯭ꯀꯨꯜ ꯀꯣꯂꯦꯖ ꯄꯟꯆꯥꯌꯠ ꯂꯦꯚꯦꯜ ꯑꯗꯨꯒ ꯈꯨꯟꯒꯤ ꯂꯩꯕꯤꯔꯤꯕ ꯏꯃꯥ ꯃꯩꯔꯥ ꯄꯥꯏꯕꯤꯁꯤꯡ ꯀ꯭ꯂꯕꯁꯤꯡ ꯏꯟꯚꯣꯜቭ ꯇꯧꯍꯜꯂꯒ ꯋꯥꯏꯗꯂꯤ ꯉꯁꯤꯗꯒꯤ ꯍꯧꯔꯒ ꯍꯥꯏꯕ ꯇꯥꯔꯦ 2 ꯑꯣꯛꯇꯣꯕꯔ ꯑꯗꯨꯝꯕ ꯃꯍꯥꯠꯃꯥ ꯒꯥꯟꯙꯤꯖꯤꯒꯤ ꯃꯄꯣꯛ ꯅꯨꯃꯤꯠꯁꯤ ꯐꯥꯎꯕ ꯑꯩꯈꯣꯏ ꯂꯦꯞꯇꯅ ꯐꯖꯅ ꯆꯠꯊꯅꯕ ꯃꯗꯨꯃ ꯑꯩ ꯃꯌꯥꯝꯗ ꯉꯁꯤꯒꯤ ꯁꯤꯒꯨꯝꯕ ꯂꯣꯟꯆꯤꯡ ꯄ꯭ꯔꯣꯒ꯭ꯔꯥꯝꯁꯤꯒ ꯃꯔꯤ ꯂꯩꯅꯅ ꯑꯄꯤꯜ ꯇꯧꯅꯤꯡꯉꯤ ꯑꯗꯨꯒ ꯄꯨꯈ꯭ꯔꯤꯁꯤꯡ ꯑꯩꯈꯣꯏ ꯔꯦꯟ ꯋꯥꯇꯔ ꯍꯥꯔꯚꯦꯁꯁꯤꯡ ꯑꯩꯈꯣꯏ ꯐꯖꯅ ꯊꯝꯗꯕ ꯌꯥꯔꯣꯏ ꯅꯣꯡ ꯇꯥꯕꯒꯤ ꯆꯥꯡ ꯋꯥꯠꯂꯛꯏꯕꯁꯤ ꯌꯥꯝꯅ ꯁꯦꯔꯤꯌꯁ ꯀꯟꯁꯔꯟꯅꯤ ꯑꯩꯈꯣꯏꯒꯤ ꯇꯨꯔꯦꯟ ꯏꯁꯤꯡ ꯆꯥꯎꯕ ꯎꯗ꯭ꯔꯦ ꯇꯥꯗ꯭ꯔꯦ ꯅꯣꯡ ꯇꯥꯔꯛꯇꯕꯅ ꯃꯔꯝ ꯑꯣꯏꯔꯀꯥꯟꯗ ꯑꯗꯨꯅ ꯏꯀꯣꯂꯣꯖꯤꯀꯦꯜ ꯏꯝꯕꯦꯂꯦꯟꯁ ꯑꯃ ꯂꯥꯛꯏꯕ ꯄꯣꯠꯂꯤꯕ ꯃꯌꯥꯝꯁꯦ ꯑꯩꯈꯣꯏ whenever we got the chance ꯑꯩꯈꯣꯏ ꯇ꯭ꯔꯤ ꯄ꯭ꯂꯥꯟꯇꯦꯁꯟ ꯇꯧꯕ ꯎꯃꯪ ꯌꯣꯛꯈꯠꯄ ꯎ ꯋꯥ ꯊꯥꯖꯤꯟꯕꯁꯦ ꯃꯁꯤ ꯑꯩꯈꯣꯏꯁꯨ ꯂꯦꯞꯄ ꯌꯥꯗꯦ